ꯂꯣꯟ ꯂꯣꯟꯅ ꯑꯥꯗ ꯑꯣꯐꯤꯁꯇ ꯆꯥ ꯂꯩꯔꯝꯗꯅꯕ꯫ Good morning, guys. Welcome back to my channel. ꯃꯌꯥꯝ ꯅꯨꯡꯉꯥꯏꯕ꯭ꯔꯦꯅ ꯈꯜꯂꯤ꯫ ꯉꯔꯥꯡ ꯑꯩꯒꯤ ꯕ꯭ꯂꯣꯛ ꯊꯥꯒꯠꯄ ꯊꯦꯡꯉꯤꯗꯣ, ꯑꯩꯅ ꯕ꯭ꯂꯣꯛꯁꯦ ꯍꯥꯏꯗꯤ ꯑꯦꯗꯤꯠ ꯇꯧꯔꯤꯀꯥꯟꯗ, ꯂꯣꯏꯔꯀꯥꯟꯗ ꯔꯦꯟꯗꯔ ꯇꯧꯒꯦꯅ, ꯑꯦꯛꯁꯄꯣꯔꯠ ꯇꯧꯒꯦꯅ ꯄꯨꯡ 8:30 ꯁ꯭ꯋꯥꯏꯁꯤꯗ ꯇꯧꯒꯦꯅ ꯇꯧꯔꯤꯀꯥꯟꯗ ꯀꯔꯤ ꯋꯥꯈꯟꯗꯒꯤꯅꯣ ꯈꯪꯗꯦ, ꯗꯤꯂꯤꯠ ꯑꯣꯏꯅ ꯇꯧꯊꯣꯛꯈ꯭ꯔꯦ꯫ ꯑꯗꯨꯗꯒꯤ ꯀꯣꯛꯆꯥꯎꯕꯤ ꯀꯥꯔꯦ꯫ ꯑꯗꯨꯗꯒꯤ ꯑꯃꯨꯛ ꯅꯧꯅ ꯑꯃꯨꯛ ꯐꯥꯏꯜ ꯃꯌꯥꯝꯗꯣ ꯑꯃꯨꯛ ꯍꯥꯞꯆꯤꯜꯂꯒ ꯑꯃꯨꯛ ꯑꯦꯗꯤꯠ ꯇꯧꯔꯛꯏꯅꯦꯕ꯫ ꯑꯗꯨꯅ ꯑꯦꯗꯤꯠ ꯇꯧꯔꯛꯄ ꯂꯣꯏꯔꯛꯄ ꯀꯥꯟꯗꯗꯤ ꯄꯨꯡ 9 ꯃꯤꯅꯤꯠ 5, 10 ꯆꯠꯂꯦ꯫ ꯑꯗꯨꯒ ꯑꯃꯨꯛ ꯑꯞꯂꯣꯗ ꯇꯧꯔꯛꯏꯅꯦꯕꯀꯣ꯫ ꯑꯞꯂꯣꯗ ꯇꯧꯔ ꯊꯝꯃꯝꯃꯒ ꯑꯩ ꯑꯃꯨꯛ ꯒꯥꯔꯤ ꯊꯧꯔꯒ ꯑꯃꯨꯛ ꯅꯨꯡꯗꯥꯡꯗ ꯑꯃꯨꯛ ꯊꯕꯛ ꯑꯃꯨꯛ ꯆꯠꯂꯦ꯫ ꯑꯗꯨꯒ 9 ꯃꯤꯅꯤꯠ 40 ꯁ꯭ꯋꯥꯏꯗꯔ, ꯃꯈꯥꯏ, 40 ꯁ꯭ꯋꯥꯏꯗ ꯑꯣꯏꯔ ꯃꯥꯜꯂꯦ, ꯑꯩꯅ ꯌꯨꯝ ꯌꯧꯔꯛꯄ ꯀꯥꯟꯗ ꯑꯞꯂꯣꯗ ꯇꯧꯕ ꯂꯣꯏ ꯂꯩꯔꯝꯃꯦꯕ꯫ ꯑꯗꯨꯒ ꯑꯃꯨꯛ ꯑꯞꯂꯣꯗ ꯇꯧꯔꯛꯏꯅꯦꯕꯀꯣ꯫ ꯑꯗꯨꯒꯤꯅꯤ ꯉꯔꯥꯡ ꯊꯦꯡꯉꯤꯗꯨꯅꯦ꯫ ꯏꯆꯟ ꯆꯥꯕ ꯅꯨꯄꯤ ꯃꯆꯥ ꯑꯃ ꯂꯩ ꯑꯩꯁꯦ, ꯑꯕꯦꯝꯃꯁꯦ ꯃꯃꯥꯒ ꯆꯥꯎ ꯌꯥꯗꯦ꯫ ꯇꯣꯡꯉꯒ꯫ ꯑꯁ, ꯀꯥꯝꯃꯤꯍꯦ ꯁꯤꯗꯤ꯫ ꯑꯁ, ꯀꯥꯝꯃꯣ, ꯀꯥꯝꯃꯣ꯫ ꯍꯦꯟꯖꯤꯟꯕ ꯑꯃꯗꯤ ꯌꯨꯕ꯫ ꯄꯣꯛꯀꯅꯤ, ꯊꯣꯏꯕꯤ, ꯉꯥꯏꯈꯣ, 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 ꯄꯣꯛꯀꯅꯤ꯫ ꯃꯥꯆꯧꯅ ꯑꯃꯨꯛ ꯍꯩꯕꯗꯣ꯫ ꯄꯣꯛꯑꯦ꯫ ꯆꯦꯆꯦ, ꯅꯪ ꯆꯥꯍꯧꯔꯣꯍꯦ꯫ ꯕꯤꯕꯤ ꯄꯣꯛꯏꯀꯣ, ꯉꯥꯏꯍꯥꯛ ꯉꯥꯏꯌꯨꯀꯣ꯫ ꯏꯃꯥ, ꯄꯤꯖꯔꯒꯨꯝꯁꯤ꯫ ꯅꯪ ꯆꯥꯔꯤ ꯐꯩꯀꯥꯟꯗ ꯇꯧꯅꯨ꯫ ꯑꯁ, ꯀꯜꯂꯦ ꯁꯤꯗꯤ꯫ ꯀꯃꯥꯏꯅ ꯇꯧꯕ? ꯍꯧꯖꯤꯛ ꯀꯗꯔ ꯑꯗꯨꯝ ꯇꯥꯊꯣꯔꯛꯑꯣ꯫ ꯄꯥꯆꯧꯗ꯫ ꯀꯗꯔ ꯑꯗꯨꯝ ꯇꯧꯔꯣ꯫ ꯀꯗꯔꯗꯣ ꯀꯃꯥꯏꯅ ꯇꯧꯕ? ꯀꯗꯔꯗꯣ, ꯃꯊꯪꯗꯤ? ꯉꯥꯏꯈꯣ, ꯏꯪꯍꯟꯈꯤꯒꯦꯀꯣ꯫ ꯃꯤꯆꯤꯒ ꯈꯠꯆꯜꯂꯛꯇꯅꯕ ꯑꯩꯉꯣꯟꯗ꯫ ꯅꯣꯡ ꯂꯥꯛꯇ꯭ꯔꯤꯌꯦ꯫ ꯅꯣꯡ ꯆꯨꯔꯦꯅ꯫ ꯑꯣ, ꯂꯥꯛꯑꯦ ꯃꯤ꯫ ꯑꯩꯈꯣꯏꯗꯤ ꯉꯔꯥꯡ, ꯍꯧꯖꯤꯛꯁꯨ ꯅꯣꯡ ꯈꯔ ꯈꯔ ꯊꯤꯂꯤ ꯆꯨꯔꯦꯕ꯫ ꯉꯔꯥꯡ ꯅꯣꯡ ꯆꯨꯔꯤꯗꯅ꯫ ꯁ꯭ꯋꯥꯏꯁꯤꯗ ꯀꯩꯅꯣꯁꯦ ꯐꯧꯕꯅꯦꯕ ꯉꯔꯥꯡ ꯅꯨꯡꯊꯤꯟꯁꯦ, ꯑꯩꯈꯣꯏꯒꯤ ꯂꯩꯕꯥꯛꯁꯨ, ꯑꯗꯒꯤ ꯀꯩꯅꯣꯁꯨ, ꯐꯨꯝꯗꯤ ꯅꯨꯡꯁꯨ ꯉꯔꯥꯡ ꯑꯃꯨꯛ ꯍꯣꯠꯇꯅ ꯑꯃꯨꯛ ꯆꯦꯟꯈꯠꯂꯒ ꯑꯃꯨꯛ ꯂꯧꯁꯤꯟꯅꯔꯦ꯫ ꯍꯧꯖꯤꯛꯁꯨ ꯅꯣꯡ ꯈꯔ ꯈꯔ ꯆꯨꯔꯦ꯫ ꯑꯗꯩ ꯉꯔꯥꯡꯒꯤ ꯑꯩꯅ ꯂꯩꯕ ꯖꯦꯜꯗꯣ, ꯑꯩꯅ ꯃꯥꯒꯤ ꯍꯦꯌꯔ ꯐꯤꯛꯁ ꯇꯧꯕꯒꯤ ꯃꯥꯒꯤ ꯁ꯭ꯇꯔꯦꯡꯇꯣ ꯍꯥꯔꯗ ꯈꯛꯇꯪ, ꯍꯥꯔꯗꯅꯦꯕ, ꯁꯨꯄꯔ ꯍꯥꯔꯗ ꯅꯠꯇꯦꯕꯀꯣ꯫ ꯑꯩꯅ ꯑꯍꯥꯟꯕ ꯁꯤꯖꯤꯟꯅꯕ ꯖꯦꯜꯗꯨꯅ ꯁꯨꯄꯔ ꯍꯥꯔꯗꯅꯦꯕ, ꯑꯗꯨ ꯌꯥꯗꯦ, ꯀꯌꯥ ꯌꯥꯝꯅ ꯐꯤꯛꯁ ꯑꯣꯏꯗꯦꯕ꯫ ꯑꯗꯣ ꯄꯩꯁꯥꯕꯨꯗꯤ ꯃꯥꯅꯕꯨꯗꯤ ꯇꯥꯡꯕ, ꯃꯥꯒꯤꯗꯣ ꯃꯆꯥꯗꯣ ꯉꯔꯥꯡ 180ꯅꯦꯕ, ꯑꯃꯗꯨꯅ ꯒꯦꯠꯁꯕꯤꯒꯤ ꯁ꯭ꯋꯥꯏꯃꯨꯛ ꯆꯥꯎꯕꯗꯣ ꯂꯨꯄꯥ 100 ꯈꯛꯇꯅꯦꯕ꯫ ꯌꯥꯝ ꯀꯟꯅ ꯐꯤꯛꯁ ꯑꯣꯏꯕꯗꯤ ꯑꯣꯏꯗꯦ, ꯑꯗꯨꯒ ꯁꯦꯝꯅꯤꯡꯕ ꯃꯑꯣꯡꯗꯗꯤ ꯁꯦꯝꯕ ꯌꯥꯕ꯫ ꯑꯗꯨꯅ ꯑꯗꯨꯃ ꯌꯦꯡꯈꯤꯒꯦ꯫ ꯂꯣꯏꯔꯕ ꯊꯕꯛ? ꯑꯗꯣ ꯁꯤ ꯃꯌꯥꯝꯁꯤꯅꯦ ꯑꯃꯨꯛ ꯄꯨꯁꯤꯜꯂꯛꯏꯁꯦ ꯉꯔꯥꯡ꯫ ꯍꯨꯃꯥꯡ ꯁꯧꯅꯤ, ꯇꯤ ꯁꯥꯔꯠ ꯑꯃ ꯂꯤꯠꯂꯣ ꯍꯥꯏ꯫ ꯄꯄꯥꯒꯤ ꯇꯥꯏꯞꯇ꯫ ꯃꯥꯏ ꯕ꯭ꯂꯨꯒꯤꯗꯣ ꯑꯣꯏꯔꯝꯒꯅꯤ, ꯕ꯭ꯂꯨꯒꯤ ꯖꯤꯞꯄꯔꯗꯣ꯫ ꯁꯨꯈꯤꯗ ꯉꯥꯏꯔꯤꯌꯦ꯫ ꯍꯣꯏ, ꯌꯥꯔꯦ, ꯑꯗꯨ ꯑꯗꯨꯝ꯫ ꯃꯌꯥ ꯆꯠꯄꯤꯔꯨꯒꯦ ꯇꯧꯕ ꯏꯆꯥꯅꯨꯄꯥꯁꯦ꯫ ꯑꯩ ꯌꯥꯝ ꯅꯥꯅꯤ꯫ ꯅꯥꯔꯣꯏꯍꯦ, ꯃꯥꯒꯤ ꯃꯌꯥ ꯃꯁꯤ ꯌꯥꯄꯪ ꯑꯃ ꯅꯣꯡꯃ ꯐꯦ ꯐꯦ ꯍꯥꯏ ꯂꯩꯔꯕ꯫ ꯁꯤꯇꯪ ꯉꯥꯏꯔꯦ ꯉꯛꯏ꯫ ꯑꯗꯒꯤ ꯑꯩꯈꯣꯏ ꯃꯥꯒꯤ ꯅꯍꯥꯟꯃꯨꯛ ꯀꯩ ꯁꯦꯝꯃꯛꯄꯗꯨꯁꯨ ꯂꯣꯏꯁꯤꯟꯒꯗꯕꯀꯣ, ꯑꯗꯨꯒꯤ ꯑꯝꯇ ꯆꯠꯂꯨꯒꯦꯅ ꯁꯦꯝ ꯁꯥꯔꯤꯅꯦꯕ꯫ ꯑꯗꯨꯗ ꯑꯃ ꯅꯨꯄꯤ ꯃꯆꯥꯁꯤꯗ ꯂꯛꯅꯔꯤꯕ, ꯑꯗꯨꯒꯤ ꯆꯠꯄꯤꯕ꯫ ꯍꯥ? ꯌꯥꯎꯔꯣꯏ꯫ ꯑꯩꯈꯣꯏ ꯏꯟꯗꯣꯝꯆꯥ ꯃꯣꯃꯣ ꯇꯧꯕꯗꯣ, ꯃꯥꯁꯨ ꯅꯍꯥꯟꯃꯨꯛ ꯌꯦꯡꯕꯅꯦꯕ, ꯑꯗꯣ ꯃꯥꯒꯤꯁꯨ ꯀꯟꯇꯤꯅ꯭ꯌꯨꯇꯤꯅꯦꯕꯀꯣ ꯁꯤꯁꯦ꯫ ꯌꯥꯔꯕꯣ? ꯁꯠꯇꯣꯔꯝꯅꯦ, ꯅꯨꯡꯉꯥꯏꯔꯦ꯫ ꯃꯥꯒꯤ ꯅꯣꯝꯗꯅ ꯂꯣꯏꯔꯕꯅꯤ, ꯐꯦ ꯐꯦ ꯍꯥꯏꯔꯕꯅꯤꯗ꯫ ꯁꯤꯟꯕꯒꯤ ꯁꯠꯄꯗꯣ ꯀꯤꯔꯤꯕ? ꯑꯩꯅ ꯈꯨꯀꯥꯞꯄꯤꯅ ꯇꯦꯛ ꯂꯥꯎ ꯀꯥꯞꯄꯗ ꯑꯗꯨꯝ ꯆꯣꯡꯊꯣꯛꯈꯤꯗ꯭ꯔꯕ ꯌꯥꯅꯤ, ꯅꯠꯇ꯭ꯔꯕꯣ? ꯍꯥ? ꯁꯤꯇꯪꯅꯤ ꯉꯛꯏꯁꯦ꯫ ꯀꯨꯏꯔꯣꯏꯕ ꯑꯗꯨꯗꯤ꯫ ꯀꯩꯁꯨ ꯅꯥꯔꯣꯏꯕ꯫ ꯍꯥꯎ꯫ ꯁꯤ ꯂꯩ, ꯃꯁꯤ ꯃꯊꯟ ꯃꯊꯟꯇ ꯁꯠꯂꯦ꯫ ꯅꯣꯡꯃ ꯑꯃ ꯏꯃꯥꯏꯄꯦꯝꯃ ꯃꯌꯥꯝ ꯆꯪꯉꯒ ꯇꯧꯕꯗꯣ ꯑꯗ ꯑꯗꯨꯝ ꯁꯠꯇꯅ ꯇꯣꯛꯈꯤꯕꯗꯒꯤ ꯃꯊꯟꯇ ꯄꯥꯏꯔ ꯁꯠꯂꯦ꯫ ꯑꯁ, ꯌꯨꯝ ꯌꯧꯔꯦ꯫ ꯏꯆꯥꯅꯨꯄꯥ ꯁꯠꯈ꯭ꯔꯦꯀꯣ ꯃꯌꯥ꯫ ꯁꯠꯂꯒ ꯃꯈꯥꯗ ꯑꯃ ꯍꯧ ꯂꯩꯔꯝꯃꯦꯕ꯫ ꯑꯗꯨꯅ ꯃꯥꯗꯤ ꯌꯥ ꯁꯠꯂꯗꯤ ꯀꯩꯗꯧꯏ? ꯌꯥꯒꯤ ꯅꯃꯥꯗ, ꯌꯥ ꯁꯠꯄꯩ ꯅꯃꯥꯗ ꯑꯩꯈꯣꯏꯒꯤ ꯑꯥꯏꯁ ꯀ꯭ꯔꯤꯝ ꯆꯥꯗꯣꯏꯅꯦꯕ꯫ ꯑꯗꯨꯅ ꯑꯁꯤꯗ ꯆꯥꯔꯤꯅ꯫ ꯀꯗꯥꯏꯅꯣ ꯑꯕꯨꯡꯉꯣ? ꯄꯨꯡꯗꯤ 12:30 ꯇꯥꯔꯦ꯫ ꯑꯗꯨꯅ ꯆꯥꯛ ꯆꯥꯒꯦ꯫ ꯀꯩ ꯏꯟꯖꯥꯡꯅꯣ? ꯍꯋꯥꯏ ꯊꯣꯡꯕ? ꯑꯗꯩ ꯁꯤꯁꯤꯒ ꯂꯩꯔꯤꯅꯤ, ꯁ꯭ꯀꯤꯇꯜꯁꯀ꯫ ꯁꯤ ꯂꯩꯒꯦꯅ ꯄꯨꯔꯤꯅꯤꯀꯣ, ꯅꯠꯇ꯭ꯔꯗꯤ ꯌꯥꯕꯖꯥꯠ ꯅꯠꯇꯦ꯫ ꯂꯥꯛꯑꯣ, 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 ꯑꯕꯨꯡꯉꯣ, ꯂꯥꯛꯑꯣ, ꯈꯨꯔꯥꯝꯃꯣ꯫ ꯑꯕꯨꯡꯉꯣ, ꯈꯨꯔꯥꯝꯃꯣ, ꯅꯪꯒꯤ ꯑꯥꯏꯁ ꯀ꯭ꯔꯤꯝꯗꯣ ꯉꯥꯏꯍꯥꯛꯇꯪ ꯐ꯭ꯔꯤꯖꯇ ꯊꯝꯃꯨ ꯂꯥꯛꯑꯣ꯫ ꯅꯪ ꯉꯔꯥꯡꯒꯤ ꯑꯗꯨꯃꯥꯏꯅ ꯃꯈꯣꯡꯗꯣ ꯍꯨꯟꯁꯦꯝꯗꯣꯔꯕ? ꯍꯨꯟꯁꯦꯝꯗꯣꯏꯗꯤ ꯑꯩꯅ ꯑꯣꯏꯅ ꯆꯤꯛꯇꯣꯏꯕ꯫ ꯈꯪꯉꯕ? ꯅꯪ ꯑꯥꯏꯁ ꯀ꯭ꯔꯤꯝꯁꯨ ꯆꯥ, ꯁꯤꯁꯨ ꯆꯥ꯫ ꯁ꯭ꯀꯤꯇꯜꯁꯁꯨ ꯆꯥ꯫ ꯅꯪꯅ ꯍꯥꯏꯁꯦ ꯌꯥ ꯁꯠꯄꯩ ꯑꯥꯏꯁ ꯀ꯭ꯔꯤꯝ ꯆꯥꯅꯤ꯫ ꯄꯤꯖꯩꯗꯨꯗꯤ ꯑꯥꯏꯁ ꯀ꯭ꯔꯤꯝ꯫ ꯉꯁꯤꯒꯤ ꯋꯦꯗꯔꯁꯤꯗꯤ ꯌꯥꯝ ꯊꯤꯅ ꯅꯨꯡꯉꯥꯏꯔꯦꯀꯣ꯫ ꯑꯩ ꯉꯥꯏꯍꯥꯛ ꯉꯁꯥꯏ ꯏꯆꯥꯅꯨꯄꯥ ꯆꯥꯛ ꯆꯥꯔꯦꯅ, ꯆꯥꯛ ꯆꯥꯔꯒ ꯇꯨꯝꯃꯨꯔꯦ꯫ ꯇꯨꯝꯃꯨꯔꯀꯥꯟꯗ ꯁꯣꯝꯗ ꯐꯣꯟꯒ ꯐꯣꯟꯒ ꯇꯧꯅꯔꯦ꯫ ꯍꯥꯏꯗꯤ ꯐꯣꯟ ꯃꯌꯥꯝ ꯑꯃ ꯇꯧꯅꯕ ꯑꯃ ꯂꯩꯕ, ꯁꯣꯝꯗ ꯊꯕꯛ ꯑꯃ ꯀꯣ꯫ ꯑꯩ ꯅꯍꯥꯟꯁꯨ ꯍꯥꯏꯕꯗꯣ, ꯃꯗꯨꯗꯤ ꯑꯩꯗꯤ ꯍꯥꯏꯗꯤ ꯍꯥꯏꯔꯔꯣꯏ꯫ ꯑꯗꯨꯒꯤ ꯄꯣꯠ ꯑꯃ ꯁꯨꯝ ꯂꯩꯕꯗ ꯐꯣꯟ ꯑꯃꯒ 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 ꯁꯨꯝ ꯇꯧꯅꯕꯗ ꯍꯧꯖꯤꯛ ꯄꯨꯡ ꯏꯔꯨꯖꯕ ꯂꯣꯏꯔꯒ ꯆꯥ ꯊꯛꯀꯦꯅ ꯐꯝꯃꯤꯅꯦꯕ꯫ ꯄꯨꯡ 4:30ꯃꯨꯛ ꯇꯥꯁꯜꯂꯛꯑꯦ꯫ ꯑꯗꯣ ꯑꯩ ꯀꯃꯦꯟ ꯃꯌꯥꯝ ꯑꯃꯁꯨ ꯑꯗꯨꯝ ꯌꯦꯡꯖꯔꯝꯃꯤꯅꯦꯕ꯫ ꯉꯁꯥꯏꯒꯤ ꯑꯩꯒꯤ 20K subscriber ꯍꯦꯟꯕꯒꯤ ꯃꯌꯥꯝꯅ ꯀꯪꯒ꯭ꯔꯦꯆꯨꯂꯦꯁꯟ ꯄꯤꯔꯛꯏꯀꯣ꯫ ꯑꯩ ꯃꯗꯨꯗꯁꯨ ꯑꯩ ꯑꯗꯨꯝ ꯔꯤꯄ꯭ꯂꯥꯏ ꯇꯧꯖꯕꯅꯦ꯫ ꯑꯗꯣ ꯑꯩ ꯁꯤꯒꯤ ꯚꯤꯗꯤꯑꯣ, ꯁꯤꯒꯤ ꯕ꯭ꯂꯣꯒꯁꯤꯒꯤ ꯈꯨꯠꯊꯥꯡꯗꯁꯨ ꯑꯩ ꯑꯃꯨꯛꯀꯁꯨ ꯍꯟꯅ ꯃꯌꯥꯝꯕꯨ thank you ꯍꯥꯏꯖꯔꯤꯀꯣ꯫ ꯃꯥꯒꯤ ꯁꯤ ꯏꯁꯤꯡ ꯕꯣꯇꯜꯁꯦ, ꯁꯤꯗꯒꯤ ꯏꯁꯤꯡ ꯌꯣꯛꯈ꯭ꯔꯕꯣ? ꯌꯣꯛꯈ꯭ꯔꯦ꯫ ꯍꯧꯖꯤꯛ ꯐꯝꯃꯝꯃꯤꯗꯣ ꯏꯁꯤꯡ ꯎꯝꯃꯤꯅꯦꯕ꯫ ꯏꯁꯤꯡ ꯎꯝꯃꯤꯔꯥ? ꯍꯥ? ꯏꯁꯤꯡ ꯎꯝꯃꯤꯔꯕ? ꯑꯝꯇ ꯎꯝꯃꯣ, ꯑꯝꯇ ꯎꯝꯃꯣ꯫ ꯑꯝꯇ ꯎꯝꯃꯣ ꯌꯦꯡꯒꯦ꯫ ꯕꯥꯆꯧ ꯑꯝꯇ ꯌꯦꯡꯒꯦ꯫ ꯌꯦꯡꯒꯦ꯫ ꯎꯝꯃꯤꯀꯣ, ꯅꯨꯡ ꯌꯣꯛꯈ꯭ꯔꯀꯥꯟꯗ ꯎꯝꯕꯒ ꯁꯥ꯫ ꯎꯝꯃꯤꯗꯨ ꯎꯗ꯭ꯔꯣ? ꯍꯥꯅꯦꯃꯤ ꯅꯪꯕꯨ, ꯏꯁꯤꯡꯗꯣ ꯎꯝꯒꯅꯣꯃꯦ꯫ ꯍꯥꯔꯣꯏꯌꯦ꯫ ꯍꯩꯅꯨ ꯇꯔꯦꯡ꯫ ꯍꯩꯃꯥ, ꯌꯣꯛꯈ꯭ꯔꯕꯣ? ꯌꯣꯛꯈ꯭ꯔꯕ ꯌꯦꯡꯒꯦ꯫ ꯌꯣꯠꯁꯜꯂꯣ, ꯌꯣꯠꯁꯜꯂꯣ꯫ ꯒꯨꯗ, ꯌꯣꯠꯁꯜꯂꯣ꯫ ꯒꯨꯗ꯫ ꯎꯝꯒꯅꯨꯀꯣ, ꯍꯥꯅꯤ꯫ ꯍꯧꯖꯤꯛꯐꯥꯎ ꯆꯥꯗ꯭ꯔꯕꯣ? ꯏꯁꯤꯡꯁꯦ ꯎꯝꯃꯒ ꯁꯤ ꯏꯁꯤꯡꯁꯦ ꯎꯝꯃꯒ ꯀꯥꯗꯣꯏꯅꯤꯅꯦ꯫ ꯀꯥꯗꯣꯏꯕ ꯃꯥꯅ ꯇꯧꯗꯣꯏꯁꯦ꯫ ꯏꯁꯤꯡꯁꯦ ꯎꯝꯃꯦꯗꯅ, ꯑꯗꯨꯒ ꯁꯤꯗꯩ ꯆꯣꯡꯉꯛꯀꯗꯣꯏꯅꯤ꯫ ꯑꯁ, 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 ꯑꯁ꯫ ꯁꯤꯗ ꯎꯠꯆꯒꯦꯅ ꯇꯧꯔꯤꯅꯤꯅꯦ ꯃꯥ꯫ ꯀꯃꯥꯏꯅ ꯇꯧꯅꯤ? ꯆꯣꯡꯊꯔꯛꯇ꯭ꯔꯦꯗ꯫ ꯃꯩꯁꯦ ꯎꯗ꯭ꯔꯦꯕꯀꯣ, ꯑꯗꯣ ꯃꯥꯁꯦ ꯑꯩꯉꯣꯟꯗ ꯍꯪꯉꯛꯄ, ꯃꯤꯔꯥꯡ ꯃꯍꯨꯝꯒꯤꯗꯣ ꯅꯠꯇ꯭ꯔꯥꯅ꯫ ꯑꯗꯨꯗ ꯏꯅꯥꯎ ꯃꯤꯡꯗꯤ? ꯑꯩ ꯕꯤꯀꯥꯁ ꯀꯧꯋꯦ꯫ ꯕꯤꯀꯥꯁ? ꯑꯣ, ꯌꯨꯝꯅ ꯀꯥꯏꯗꯒꯤ? ꯀꯩꯅꯣꯗꯅꯦ꯫ ꯑꯣ, ꯅꯨꯡꯉꯥꯏꯕ꯭ꯔꯣ? ꯀꯃꯥꯏꯅ ꯇꯧꯒꯦ ꯑꯩꯒꯤ ꯕ꯭ꯂꯣꯛꯁꯤꯕꯣ? ꯅꯨꯡꯉꯥꯏ, ꯑꯗꯨꯝ ꯌꯦꯡꯉꯦ꯫ ꯑꯩ ꯁꯥꯏꯀꯜ ꯑꯗꯨꯝ ꯊꯧꯋꯦꯕ ꯁꯤꯗ꯫ ꯁꯥꯏꯀꯜ ꯊꯧꯔ ꯑꯗꯨꯝ ꯎꯏꯌꯦꯕ꯫ ꯑꯗꯨꯗ ꯑꯗꯨꯝ ꯌꯦꯡꯉꯨꯔꯛꯄ ꯑꯗꯨꯝ ꯈꯪꯉꯛꯄ ꯍꯥꯏꯇꯥꯔꯦ꯫ ꯑꯣ, ꯌꯨꯝꯗꯤ ꯁꯤꯅꯦꯁꯦ? ꯁꯤꯅꯦ, ꯁꯤꯒꯤ ꯀꯩꯅꯣꯒꯤ ꯂꯩꯕꯁꯤꯒꯤ ꯑꯣꯄꯣꯖꯤꯠꯇ꯫ ꯑꯥꯔꯃꯤ ꯒꯦꯠꯀꯤꯁꯦ? ꯑꯥꯔꯃꯤ ꯂꯩꯕꯒꯤ ꯑꯣꯄꯣꯖꯤꯠꯇ ꯃꯣꯏ ꯐꯝꯃꯒ꯫ ꯑꯩꯁꯨ ꯊꯕꯛ ꯆꯠꯀꯦꯅ ꯁꯤ ꯑꯩꯒꯤ ꯕ꯭ꯔꯗꯔ ꯍꯥꯏꯒꯠꯄ ꯃꯥꯁꯨ ꯂꯩꯔꯝꯕ, ꯑꯗ ꯃꯥꯅ ꯀꯧꯔꯛꯄ, ꯃꯤꯔꯥꯡ ꯃꯍꯨꯝꯒꯤꯗꯣ ꯅꯠꯇ꯭ꯔꯥꯅ꯫ ꯑꯗꯣ ꯂꯥꯏꯕꯛ ꯌꯥꯝ ꯐꯔꯦ꯫ ꯑꯩꯈꯣꯏ ꯅꯣꯡ ꯆꯨꯊꯣꯛꯈꯤꯗꯣꯏꯔꯣ? ꯍꯣꯏ, ꯉꯥꯏꯍꯥꯛ ꯑꯩ ꯁꯥꯏꯀꯜ ꯌꯥꯎꯔꯤꯕꯅꯤꯅ ꯀꯩꯅꯣ ꯇꯧꯔꯒ ꯍꯜꯂꯒꯦ꯫ ꯑꯣ, ꯐꯔꯦ, ꯑꯗꯨꯗꯤ ꯅꯪ ꯀꯩꯅꯣ ꯇꯧꯔꯣꯀꯣ, ꯑꯩ ꯊꯕꯛ ꯑꯝꯇ ꯆꯪꯉꯨꯈꯤꯒꯦꯕ꯫ ꯍꯣꯏ, ꯍꯣꯏ꯫ ꯑꯩꯁꯨ ꯒꯥꯔꯤ ꯁꯤ ꯂꯩꯔꯝꯃꯤꯁꯦ ꯀꯅꯥꯅꯣ ꯊꯤꯔꯝꯃꯤꯅꯦꯕ꯫ ꯁꯤꯒꯤꯔꯥ? ꯑꯝꯇ ꯊꯣꯛꯄꯤꯌꯣ, ꯑꯩꯁꯨ ꯒꯥꯔꯤ ꯊꯧꯗꯣꯔꯛꯀꯦ꯫ ꯑꯁ, ꯉꯁꯤꯒꯤ ꯅꯣꯡꯁꯤꯗꯤ ꯐꯖꯅ ꯀꯜꯂꯤꯀꯣ꯫ ꯑꯩ ꯍꯧꯖꯤꯛ ꯊꯕꯛ ꯆꯠꯂꯨꯔꯒ ꯌꯨꯝꯗ ꯍꯜꯂꯛꯏꯅꯦꯕ꯫ ꯁꯨꯡꯂꯦꯞ ꯂꯦꯞꯇꯦ ꯉꯁꯥꯏꯗꯤ ꯇꯥꯔꯤ ꯃꯌꯥꯝꯗꯣ꯫ ꯏꯊꯥ ꯊꯥꯖꯗꯕ ꯋꯥꯅꯤꯗ ꯁꯨꯃꯥꯏꯅ ꯅꯣꯡ ꯀꯟꯅ ꯆꯨꯅꯤꯒꯁꯦ ꯉꯔꯥꯡꯒꯗꯣ꯫ ꯑꯩ ꯌꯨꯝꯗ ꯌꯧꯔꯛꯑꯦꯕꯀꯣ꯫ ꯑꯗꯣ ꯉꯁꯥꯏꯒꯤ ꯁꯕꯁꯀ꯭ꯔꯥꯏꯕꯔ ꯑꯃ ꯏꯅꯥꯎ ꯕꯤꯀꯥꯁ ꯊꯦꯡꯅꯕꯗꯣ, ꯑꯩꯁꯨ ꯁꯨꯃꯥꯏꯅ ꯑꯅꯧꯕ ꯃꯤ ꯊꯦꯡꯅꯕꯁꯦ ꯀꯔꯤ ꯋꯥꯔꯤ ꯁꯥꯗꯣꯏꯅꯣ, ꯀꯔꯤ ꯇꯧꯗꯣꯏꯅꯣꯁꯨ ꯈꯪꯗꯕꯀꯣ꯫ ꯑꯗꯣ ꯑꯩꯁꯨ ꯍꯣꯕꯦ ꯍꯣꯕꯦꯗ ꯊꯕꯛ, ꯅꯣꯡꯁꯨ ꯆꯨꯕꯅꯤꯅ ꯊꯕꯛ ꯆꯠꯀꯦꯅ ꯊꯣꯛꯂꯛꯄꯗꯨꯗ ꯑꯗꯨꯃꯥꯏꯅ ꯍꯦꯛ ꯊꯦꯡꯅꯕꯗꯨꯗꯕꯀꯣ, ꯑꯩꯁꯨ ꯀꯔꯤ ꯋꯥꯔꯤ ꯁꯥꯗꯣꯏꯅꯣꯗꯨꯁꯨ ꯑꯩꯁꯨ ꯈꯪꯈꯤꯗ꯭ꯔꯦ꯫ ꯑꯗꯣ ꯑꯗꯨꯝ ꯑꯦꯁ ꯌꯨꯖꯨꯋꯦꯜ ꯀꯣ, ꯁꯨꯃꯥꯏꯅ ꯊꯦꯡꯅꯕꯁꯦ ꯌꯥꯝ ꯊꯤꯅ ꯑꯩꯉꯣꯟꯗ ꯅꯨꯡꯉꯥꯏꯕꯁꯨ ꯑꯗꯨꯝ ꯐꯥꯎꯋꯦꯕꯀꯣ꯫ ꯑꯗꯨꯅ ꯋꯥꯔꯤ ꯋꯥꯇꯥꯏꯗ ꯈꯤꯇꯪ ꯅꯨꯡꯉꯥꯏꯈꯤꯗꯕ ꯌꯥꯎꯔꯒꯗꯤ ꯃꯌꯥꯝ ꯉꯥꯛꯄꯤꯌꯨꯀꯣ꯫ ꯑꯩꯁꯨ ꯍꯣꯕꯦ ꯍꯣꯕꯦ ꯊꯣꯛꯄꯗꯨꯗ ꯑꯗꯨꯃꯥꯏꯅ ꯑꯗꯨꯝ ꯋꯥꯔꯤꯗꯣ ꯁꯥꯔ ꯆꯠꯂꯦꯗꯅ꯫ ꯀꯩ ꯏꯟꯖꯥꯡ ꯊꯣꯡꯉꯒꯦ ꯑꯩꯈꯣꯏꯒꯤ? ꯏꯇꯨ, ꯅꯪꯗꯤ ꯀꯥꯏ ꯆꯥꯗꯣꯏꯅꯣ? ꯑꯗꯨ ꯂꯣꯜꯂꯅ ꯑꯥꯗ? ꯃꯥꯗꯤ ꯃꯥ ꯆꯥꯕꯒꯤ ꯍꯥꯏꯌꯦ ꯃꯣꯏꯅ꯫ ꯑꯣ꯫ ꯃꯣꯏꯅ ꯍꯜꯂꯛ ꯌꯥꯗꯕꯒꯤ ꯌꯥꯎꯔꯛꯄꯅꯤꯗ꯫ ꯑꯣꯀꯦ꯫ ꯀꯥꯟꯖꯤ ꯍꯣꯏꯗ ꯆꯥꯁꯦ ꯍꯥꯏꯕ꯫ ꯀꯩꯅꯣ, ꯀꯥꯟꯖꯤ ꯍꯣꯏꯗ? ꯑꯧ, ꯑꯗꯩꯗ ꯇꯧꯔꯤꯅ ꯀꯗꯥꯏꯗꯅꯣ? ꯑꯣ, ꯃꯇꯤꯅꯥꯒꯤꯅꯦꯕ꯫ ꯑꯣꯀꯦ꯫ ꯑꯗꯩꯗ ꯑꯃꯨꯛ ꯕꯤꯂꯥꯁꯅꯕꯨꯗꯤ ꯆꯥꯛ ꯊꯣꯡꯉ ꯔꯤꯅꯥ ꯆꯥ ꯍꯥꯞꯄꯒꯦ꯫ ꯏꯅꯦꯝ, ꯅꯪꯅ ꯀꯩ ꯆꯥꯔꯀꯥꯟꯗꯀꯣ, ꯍꯟꯗꯛ ꯑꯊꯨꯕ ꯅꯠꯇꯦ꯫ ꯑꯩ ꯍꯥꯏꯒꯦ꯫ ꯑꯩꯁꯦ ꯌꯥꯗ ꯑꯝꯇ ꯁꯦꯡꯗꯣꯛꯇ꯭ꯔꯗꯤ꯫ ꯑꯗꯨꯅ ꯁꯤꯗ ꯑꯩꯈꯣꯏ ꯅꯦꯇꯣꯟ ꯂꯥꯛꯏꯁꯦ, ꯑꯩꯈꯣꯏ ꯏꯆꯟꯅꯨꯄꯤ ꯃꯥꯇꯤꯅꯥꯅ ꯍꯥꯏꯗꯤ ꯁꯤꯅꯦꯃꯥ ꯈꯔ ꯀꯨꯝꯃꯤ ꯍꯥꯏꯕꯗꯣ ꯑꯩꯅ ꯑꯦꯜꯕꯝꯒ, ꯃꯥꯒꯤ ꯕꯔꯊꯗꯦ ꯇꯥꯕ, ꯑꯗꯨꯗ ꯑꯉꯥꯡꯈꯩ ꯑꯣꯏꯅ ꯃꯥꯅ ꯆꯥꯛ ꯀꯧꯔꯒ, ꯃꯣꯏꯅ ꯆꯥꯛ ꯀꯧꯔꯒ ꯄꯤꯖꯕ ꯍꯥꯏꯇꯥꯔꯦ꯫ ꯑꯗꯨꯗ ꯑꯩꯈꯣꯏ ꯅꯦꯇꯣꯟꯁꯨ ꯃꯆꯥꯒ, ꯃꯆꯥ ꯑꯅꯤꯗꯣ ꯌꯥꯎꯔꯒ ꯂꯥꯛꯄꯅꯤꯅ ꯃꯥꯁꯨ ꯑꯗꯨꯝ ꯏꯟꯅꯔꯛꯏꯅꯦꯕ, ꯈꯪꯕ꯭ꯔꯥ? ꯑꯗꯨꯅꯅꯦ ꯑꯩꯈꯣꯏꯗ ꯆꯥꯛ ꯆꯥꯔꯅꯦꯅ ꯍꯥꯏꯔꯤꯗꯣ꯫ ꯀꯟꯅ ꯇꯨꯝꯃꯤꯀꯥꯟꯗ ꯐꯣꯟ ꯇꯧꯔꯦ꯫ ꯑꯩꯒꯤꯅ ꯑꯄꯤꯛꯄ ꯊꯨꯡꯕꯅꯦꯕ꯫ ꯅꯝꯕꯔ 8꯫ ꯁꯤꯁꯦ ꯉꯁꯥꯏꯅꯦ ꯑꯩꯅ ꯀꯟꯅ ꯇꯨꯝꯃꯤꯉꯩꯗ ꯐꯣꯟ ꯇꯧꯔꯦꯕ꯫ ꯑꯦꯃꯥꯖꯣꯟꯗꯒꯤ ꯗꯤꯂꯤꯚꯔꯤ ꯂꯥꯛꯏꯅꯦꯕꯀꯣ꯫ 250꯫ ꯁꯤꯁꯤꯅꯦꯕ ꯅꯪꯅ ꯑꯁꯦꯡꯕ ꯆꯦꯟꯕ ꯁꯥꯏꯖ ꯃꯃꯥꯡꯒꯤꯗꯣ꯫ ꯃꯥꯅꯦ, ꯃꯃꯥꯡꯒꯤꯗꯣ꯫ ꯑꯗꯨꯒ ꯄꯣꯠꯁꯨ ꯐꯩ꯫ ꯑꯗꯨꯒ ꯏꯟꯆꯤ ꯀꯌꯥꯗ ꯂꯥꯛꯏꯅꯣ ꯑꯗꯨꯒ? ꯁꯣꯐ ꯑꯣꯏꯌꯦ꯫ 9 ꯆꯦꯟꯕꯅꯦꯕ꯫ ꯑꯗꯨꯒ 7 ꯂꯥꯛꯄ꯫ ꯑꯣ, ꯁꯤꯅ 9ꯗ ꯑꯗꯨꯝ ꯂꯥꯛꯑꯕ ꯏꯟꯆꯤꯁꯦ꯫ ꯑꯩꯅ ꯈꯣꯏꯗꯧ ꯁꯥꯎꯒꯠꯄꯁꯦ ꯀꯟꯅ ꯇꯨꯝꯃꯤꯀꯥꯟꯗꯕ ꯐꯣꯟ ꯇꯧꯔꯛꯄꯗꯨꯗꯕ ꯑꯩꯅ ꯃꯥꯜꯂꯕ, ꯑꯦꯃꯥꯖꯣꯟ ꯗꯤꯂꯤꯚꯔꯤ ꯕꯣꯏ ꯃꯥꯜꯂꯕ꯫ ꯅꯦꯇꯣꯟꯒꯤꯗ 174 ꯇꯥꯔꯝꯒꯅꯦꯕꯀꯣ꯫ ꯁꯤ ꯊꯥꯏꯅ ꯏꯆꯥꯅꯨꯄꯥꯒꯤ ꯂꯩꯈꯤꯕ ꯆꯤꯌꯔꯅꯦꯕ, ꯇꯦꯕꯜ ꯑꯃꯁꯨ ꯂꯩꯕꯅꯦꯕ, ꯑꯩꯅ ꯂꯧꯒꯦꯅ ꯍꯥꯏꯔꯨꯕ, ꯑꯗ ꯌꯥꯔꯣꯏꯅ ꯆꯪꯁꯤꯜꯂ ꯐꯝꯃꯤꯁꯤꯔꯨꯕ꯫ ꯀꯩꯅꯣ ꯁꯤ ꯇꯥꯃꯣꯒꯤꯅꯦ, ꯄꯤꯔꯣ, ꯄꯤꯔꯣ, ꯌꯥꯔꯦ, ꯍꯧꯒꯠꯂꯣ, ꯌꯥꯔꯦ, ꯍꯧꯒꯠꯂꯣ, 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 ꯑꯩ ꯄꯨꯔꯒꯦ, ꯑꯩ ꯄꯨꯔꯒꯦ, ꯑꯩ ꯄꯨꯔꯒꯦ꯫ ꯅꯪ ꯑꯗꯨꯝ ꯐꯝꯃ ꯂꯩꯒꯗꯕꯅꯤꯀꯣ꯫ ꯅꯪꯅ ꯍꯦꯛ ꯐꯝꯗꯕ ꯃꯇꯝꯗꯅꯦ ꯕꯥꯆꯧꯅ ꯂꯧꯈꯤꯗꯣꯏꯅꯤ ꯈꯪꯕ꯭ꯔꯥ? ꯑꯗꯨꯅ ꯑꯗꯨꯝ ꯐꯝꯃ ꯂꯩꯌꯨꯀꯣ꯫ ꯌꯥꯔꯦꯅ? ꯍꯤꯞꯄꯤꯒꯦ ꯍꯥꯏꯔꯣ? ꯑꯔꯥꯡꯕ ꯌꯥꯝ ꯇꯧꯏꯀꯣ꯫ ꯑꯩ ꯁꯤꯗ ꯂꯨꯝꯒꯦꯕꯀꯣ, ꯑꯗꯣ ꯃꯥ ꯍꯦꯛ ꯊꯣꯛꯈꯤꯕꯒꯅꯦ ꯑꯩ ꯑꯃꯨꯛ ꯂꯛꯅꯒꯦꯕ꯫ ꯂꯥꯛꯑꯣ, ꯆꯥꯛꯁꯨ ꯑꯃꯨꯛ ꯏꯜꯂꯒꯦ, ꯂꯥꯛꯑꯣ, ꯂꯥꯛꯑꯣ, ꯂꯥꯛꯑꯣ꯫ ꯕꯥꯆꯧ ꯂꯧꯔꯒꯦ, ꯕꯥꯆꯧ ꯂꯧꯔꯒꯦ, ꯕꯥꯆꯧ ꯂꯧꯔꯒꯦ꯫ ꯐꯝꯕ ꯌꯥꯔꯣꯏ꯫ ꯐꯝꯃꯣ, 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 ꯂꯧꯗꯅ, ꯕꯥꯆꯧ ꯂꯧꯗꯅ ꯐꯝꯖꯜꯂꯨ꯫ ꯐꯥꯒꯤ ꯇꯧꯅꯤꯗ, ꯂꯧꯔꯣꯏꯗ ꯕꯥꯆꯧꯅ꯫ ꯆꯥꯛ ꯆꯥꯔꯣꯁꯨ, ꯕꯥꯆꯧ ꯂꯧꯔꯣꯏ꯫ ꯏꯁ, ꯀꯥꯡ ꯄꯥꯏꯔꯦ꯫ ꯂꯥꯛꯑꯣ, ꯂꯥꯛꯑꯣ꯫ ꯂꯧꯔꯣꯏꯌꯦ ꯕꯥꯆꯧꯅ꯫ ꯐꯥꯒꯤ ꯇꯧꯅꯦꯕ, ꯕꯥꯆꯧꯅ ꯂꯛꯅꯩ꯫ ꯆꯥꯛ ꯆꯥꯔꯣ, ꯆꯥꯛ ꯆꯥꯔꯣ꯫ ꯀꯥꯡ ꯆꯤꯛꯄ꯭ꯔꯥ? ꯀꯥꯡ ꯆꯤꯛꯏꯔꯥ? ꯑꯣ, ꯂꯥꯛꯑꯣ, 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 ꯐꯝꯃꯣ, ꯂꯥꯛꯑꯣ꯫ ꯆꯥꯛ ꯆꯥꯔꯣꯅꯦ꯫ ꯃꯩꯁꯦ ꯃꯝꯃꯤꯍꯦ꯫ ꯍꯥ? ꯑꯩ ꯂꯨꯄꯥ ꯀꯩꯅꯣ ꯂꯧꯔꯅꯤ, ꯂꯨꯄꯥ ꯂꯤꯁꯤꯡ ꯂꯤꯁꯤꯡ꯫ ꯍꯣꯏ, ꯍꯣꯏ꯫ ꯂꯤꯁꯤꯡ ꯂꯤꯁꯤꯡ꯫ ꯑꯇꯤꯅꯥ, ꯁꯦ, ꯍꯦꯄꯤ ꯕꯥꯔꯊꯗꯦ꯫ ꯎꯗ꯭ꯔꯦ ꯑꯗꯨꯅꯅꯦ꯫ ꯁꯤꯗ ꯃꯣꯏ ꯑꯉꯥꯡ ꯃꯌꯥꯝ ꯂꯣꯏꯁꯤꯗ ꯂꯣꯏ ꯆꯥꯔꯒꯗꯕꯀꯣ꯫ ꯇꯥꯃꯣ ꯆꯥꯅ ꯂꯤꯌꯣ ꯍꯥꯏꯁꯦ, ꯅꯣꯏ ꯇꯥꯃꯣꯅ ꯂꯤꯌꯣ ꯍꯥꯏꯁꯦ꯫ ꯍꯥꯎꯇ꯭ꯔꯕ ꯏꯕꯨꯡꯉꯣ? ꯍꯥ? ꯍꯥꯎꯋꯦ꯫ ꯃꯤꯅꯨ꯫ ꯃꯍꯤ ꯌꯥꯝ ꯍꯥꯎꯋꯦ꯫ ꯁꯤꯗꯤ ꯁꯥꯎꯟ ꯑꯃꯠꯇ ꯍꯥꯞꯄꯔꯣꯏꯗꯕꯅꯤ, ꯉꯥꯡꯅꯤꯡꯕ꯫ ꯑꯁ, ꯑꯩ ꯑꯁ ꯍꯥꯏꯕꯁꯤꯅꯦꯀꯣ, ꯃꯣꯏ ꯆꯥꯛ ꯌꯥꯔꯕꯣ? ꯑꯗꯨꯅ ꯆꯥꯛ ꯆꯥꯔꯒꯦ꯫ ꯁꯣꯝꯒꯤꯗꯨꯅ ꯕꯔꯊꯗꯦꯒꯤ ꯆꯥꯏꯅꯦꯕꯀꯣ꯫ ꯑꯗꯨꯒ ꯁꯤꯗꯅ ꯑꯩꯈꯣꯏ꯫ ꯅꯦꯇꯣꯟ, ꯑꯗꯣꯝ ꯐꯝꯍꯟꯈ꯭ꯔꯣ, ꯑꯗꯨꯅ ꯐꯔꯅꯦꯕ꯫ ꯑꯩꯅ ꯀꯥꯏ ꯐꯝꯗꯣꯏꯕ? ꯑꯣ, ꯁꯤꯗ꯫ ꯑꯣ, ꯉꯁꯤ ꯀꯤꯡ ꯁꯥꯎꯁꯤꯅꯤꯅꯦ꯫ ꯎꯄꯥꯏ ꯂꯩꯇ꯭ꯔꯦꯕ꯫ ꯅꯣꯏ ꯆꯧꯗꯤ ꯀꯥꯏꯗ ꯐꯪꯕ꯭ꯔꯣꯕ? ꯅꯪ ꯆꯧ ꯆꯥꯁꯤꯔꯣ? ꯅꯪ ꯄꯤꯔꯝꯕꯅꯦ꯫ ꯀꯣꯟꯅ ꯊꯝꯃꯣ, ꯍꯣꯔꯦꯟ ꯀꯣꯟꯅ ꯆꯥꯁꯤ꯫ ꯁꯦꯝ ꯊꯝꯈ꯭ꯔꯒꯦ ꯑꯗꯨꯗꯤ꯫ ꯑꯇꯩ ꯂꯥꯝꯃꯨꯔꯅꯨꯀꯣ꯫ ꯍꯋꯥꯏ ꯈꯤꯇꯪ ꯂꯩꯍꯧꯒꯦ꯫ ꯍꯋꯥꯏ ꯒ꯭ꯂꯥꯁꯀꯤꯗꯤ? ꯈꯤꯇꯪ ꯂꯩꯍꯧꯒꯦ꯫ ꯒ꯭ꯂꯥꯁꯇꯤ? ꯀꯩꯅꯣ, ꯅꯪꯒꯤ ꯆꯥꯛꯇꯤ? ꯑꯩ ꯌꯥꯎꯋꯦ ꯀꯩꯅꯣ, ꯆꯥꯎ꯫ ꯃꯥ ꯆꯥ ꯍꯥꯞꯄꯤ꯫ ꯁꯤꯅ ꯍꯧꯖꯤꯛꯀꯤ ꯌꯦꯟ ꯊꯣꯡꯕꯗꯣ꯫ ꯁꯤꯅ ꯑꯩꯈꯣꯏꯒꯤ ꯃꯥ ꯆꯥꯛ ꯆꯥꯗꯣꯏꯔꯥ? ꯃꯥ ꯆꯥꯛ ꯆꯥꯔꯣꯏ ꯍꯥꯏꯕꯅꯦ꯫ ꯃꯥ ꯁꯦꯝꯖꯔꯒꯦ꯫ ꯃꯥꯒꯤ ꯑꯥꯒꯤꯁꯦ ꯃꯥꯜꯂꯤꯗ, ꯑꯥꯒꯤ ꯀꯩꯅꯣꯁꯦ, ꯕꯥꯎꯜꯁꯦ꯫ ꯁꯤꯅ ꯀꯅꯥ ꯌꯦꯟꯅꯣ ꯁꯤꯅ? ꯒ꯭ꯂꯥꯁꯀꯤ꯫ ꯋꯥꯎ꯫ ꯏꯅꯥꯎꯄꯥꯒꯤ ꯗꯥꯏꯠꯁꯤꯗꯤ꯫ ꯂꯣꯟ ꯂꯣꯟꯅ ꯑꯥꯗ ꯑꯣꯐꯤꯁꯇ ꯆꯥ ꯂꯩꯔꯝꯗꯅꯕ꯫ ꯕꯗꯥꯝ ꯈꯔ ꯍꯥꯞꯄꯤꯔꯣ ꯒ꯭ꯂꯥꯁ꯫ ꯇꯞ ꯇꯞ ꯆꯥꯕꯤꯌꯨ꯫ ꯅꯠꯇꯦ, ꯅꯪ ꯌꯦꯟ ꯆꯥꯔꯣꯏꯗ꯭ꯔꯣ, ꯗꯥꯁꯅꯥ? ꯆꯥꯅꯤ ꯀꯩꯅꯣ꯫ ꯆꯥꯅꯤꯌꯦ? ꯑꯣꯀꯦ꯫ ꯑꯗꯨꯗꯤ ꯅꯪ ꯗꯥꯏꯇꯤꯡ ꯂꯤꯁꯇ ꯌꯥꯎꯗꯦꯅꯦ꯫ ꯑꯍꯥꯎꯕ ꯀꯩꯅꯣ ꯆꯥꯅꯤꯡꯗꯕ ꯀꯅꯥ ꯂꯩꯒꯦ? ꯆꯥꯕꯗꯣ ꯀꯛꯏꯕꯅꯤ꯫ ꯑꯗꯨꯅ ꯉꯁꯤꯒꯤ ꯕ꯭ꯂꯣꯒꯁꯤꯗꯤ ꯑꯩ ꯃꯇꯥꯡꯁꯤꯗ ꯂꯣꯏꯁꯤꯟꯖꯔꯒꯦ꯫ ꯑꯩ ꯕ꯭ꯂꯣꯒꯁꯤ ꯄꯥꯝꯕꯤꯕ ꯊꯣꯛꯑꯒꯗꯤ ꯂꯥꯏꯛ ꯇꯧꯕꯤꯔꯝꯃꯣ, ꯑꯅꯧꯕ ꯚꯤꯌꯨꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯨꯀꯣ꯫ ꯅꯨꯡꯁꯤ ꯆꯥꯟꯅ ꯐꯖꯅ ꯂꯩꯕꯤꯌꯨ꯫ ꯍꯌꯦꯡꯒꯤ ꯕ꯭ꯂꯣꯒꯇ ꯑꯃꯨꯛ ꯊꯦꯡꯅꯔꯁꯤ꯫ So please be safe and be healthy. Bye bye, good night. Bye bye. ꯆꯥꯛ ꯑꯃ ꯆꯥꯈꯤꯒꯦꯀꯣ꯫ ꯅꯪ ꯍꯋꯥꯏ ꯊꯣꯡꯕꯗꯣ ꯈꯨꯠꯅ ꯀꯣꯠꯂꯨꯔꯕꯣ? ꯍꯩꯗꯩꯌꯦ꯫ ꯀꯅꯥ ꯆꯥꯒꯦ ꯍꯥꯏꯅꯣ? ꯑꯩꯗꯤ ꯌꯥꯖꯔꯦ, ꯇꯜꯂꯤ꯫ ꯃꯥꯒꯤ ꯇꯜꯂꯗꯤ ꯇꯣꯛꯑꯣ ꯌꯥꯔꯦ꯫ ꯈꯨꯠꯅꯗꯤ ꯀꯣꯠꯇꯤꯌꯦ꯫ ꯌꯥꯔꯦ, ꯇꯜꯂꯦ꯫